ꯁꯦꯀ꯭ꯌꯨꯔꯤꯇꯤ ꯐꯣꯔꯁ ꯂꯩꯅ ꯂꯩꯅ ꯕꯣꯝ ꯀꯥꯞꯁꯤꯟꯗꯨꯅ ꯆꯍꯤ ꯅꯧꯔꯤꯕ ꯃꯆꯤꯟ ꯃꯅꯥꯎ ꯑꯅꯤ ꯍꯥꯠꯈꯤꯕꯒꯤ ꯊꯧꯑꯣꯡ ꯑꯗꯨꯕꯨ ꯌꯥꯅꯤꯡꯗꯕ ꯐꯣꯡꯗꯣꯛꯇꯨꯅ ꯇ꯭ꯔꯣꯡꯂꯥꯎꯕꯤ ꯃꯅꯤꯡꯗ ꯂꯩꯔꯤꯕ CRPF ꯀꯦꯝꯞꯇ ꯃꯤꯌꯥꯝꯅ ꯊꯣꯝꯖꯤꯟꯈ꯭ꯔꯦ꯫ CRPF ꯄꯔꯁꯣꯅꯦꯜꯁꯤꯡꯅ ꯅꯣꯡꯃꯩ ꯀꯥꯞꯊꯣꯔꯛꯄꯗ ꯃꯤꯑꯣꯏ ꯈꯔ ꯑꯁꯣꯛ ꯑꯄꯟ ꯅꯪꯈ꯭ꯔꯦ ꯍꯥꯏꯔꯤ꯫ ꯉꯁꯤ ꯑꯌꯨꯛ ꯑꯉꯟꯕꯗ ꯊꯣꯛꯈꯤꯕ ꯊꯧꯗꯣꯛ ꯑꯗꯨꯒꯤ ꯃꯇꯨꯡꯗ ꯄꯦꯟꯅꯗ꯭ꯔꯕ ꯈꯣꯏꯁꯥꯎꯅꯔꯕ ꯃꯤꯌꯥꯝꯅ ꯂꯝꯕꯤꯗ ꯊꯣꯛꯂꯛꯇꯨꯅ ꯂꯝꯕꯤ ꯊꯤꯡꯗꯨꯅ ꯈꯣꯡꯖꯪ ꯆꯪꯁꯤꯟꯕ ꯑꯃꯗꯤ ꯆꯨꯔꯆꯥꯟꯄꯨꯔ ꯇꯝꯅ ꯆꯪꯈꯤꯕ ꯒꯥꯔꯤ ꯑꯍꯨꯝ ꯃꯩ ꯊꯥꯗꯨꯅ ꯑꯃꯥꯡ ꯑꯇꯥ ꯊꯣꯛꯍꯟꯈꯤꯕꯒꯤ ꯃꯊꯛꯇ ꯇ꯭ꯔꯣꯡꯂꯥꯎꯕꯤ ꯃꯅꯤꯡ ꯊꯪꯕ ꯁꯔꯨꯛꯇ ꯂꯩꯔꯤꯕ CRPF ꯀꯦꯝꯞꯇ ꯆꯪꯗꯨꯅ ꯅꯈꯣꯏ ꯂꯩꯕꯒꯤ ꯀꯔꯤ ꯀꯥꯟꯅꯔꯤꯕꯒꯦ ꯍꯥꯏꯕ ꯈꯣꯜꯂꯥꯎꯁꯤꯡ ꯂꯥꯎꯗꯨꯅ ꯊꯣꯝꯖꯤꯟꯕꯗ CRPFꯀꯤ ꯃꯥꯏꯀꯩꯗꯒꯤ ꯅꯣꯡꯃꯩ ꯀꯥꯞꯊꯣꯔꯛꯄꯗ ꯃꯤꯑꯣꯏ ꯈꯔ ꯑꯁꯣꯛ ꯑꯄꯟ ꯅꯪꯈ꯭ꯔꯦ ꯍꯥꯏꯔꯤ꯫ ꯃꯤꯑꯣꯏꯁꯤꯡ ꯑꯗꯨ ꯑꯦꯝꯕꯨꯂꯦꯟꯁꯇ ꯍꯣꯁꯄꯤꯇꯥꯜꯗ ꯄꯨꯈꯠꯈ꯭ꯔꯦ ꯍꯥꯏꯔꯤ꯫ ꯍꯧꯖꯤꯛ ꯇꯣꯉꯥꯟ ꯇꯣꯉꯥꯟꯕ ꯃꯐꯝꯁꯤꯡꯗ ꯃꯤꯌꯥꯝꯅ ꯈꯣꯡꯖꯪ ꯆꯪꯁꯤꯟꯕꯒꯤ ꯄꯥꯎ ꯂꯦꯞꯄ ꯂꯩꯇꯅ ꯂꯥꯛꯂꯤ꯫ ꯑꯃꯔꯣꯝꯗ ꯁꯦꯀ꯭ꯌꯨꯔꯤꯇꯤ ꯐꯣꯔꯁꯁꯤꯡ ꯀꯔꯤ ꯌꯦꯡꯂꯒ ꯂꯩꯔꯤꯕꯒꯦ? ꯅꯈꯣꯏ ꯂꯩꯅ ꯂꯩꯅ ꯈꯨꯠꯂꯥꯏ ꯄꯥꯏꯕꯁꯤꯡꯅ ꯆꯪꯁꯤꯜꯂꯛꯇꯨꯅ ꯃꯤꯆꯝꯗ ꯑꯦꯇꯦꯛ ꯇꯧꯔꯛ ꯐꯥꯎꯕꯗ ꯅꯈꯣꯏꯅ ꯇꯨꯃꯤꯟꯅ ꯂꯩꯔꯤꯕ ꯀꯔꯤꯒꯤꯅꯣ ꯍꯥꯏꯕꯁꯤ ꯃꯤꯌꯥꯝꯅ ꯃꯐꯝ ꯈꯨꯗꯤꯡꯃꯛꯇ ꯍꯪꯕ ꯍꯧꯔꯛꯂꯦ꯫ ꯁꯦꯀ꯭ꯌꯨꯔꯤꯇꯤ ꯐꯣꯔꯁꯅ ꯑꯊꯨꯕ ꯃꯇꯝꯗ ꯑꯣꯄꯔꯦꯁꯟ ꯆꯠꯊꯧ ꯍꯥꯏꯅ ꯃꯥꯏꯀꯩ ꯀꯌꯥꯗꯒꯤ ꯇꯛꯁꯤꯜꯂꯛꯂꯤ꯫ ꯇ꯭ꯔꯣꯡꯂꯥꯎꯕꯤꯗ ꯃꯆꯤꯟ ꯃꯅꯥꯎ ꯑꯅꯤ ꯕꯣꯝ ꯀꯥꯞꯁꯤꯟꯗꯨꯅ ꯍꯥꯠꯈꯤꯕꯒꯤ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯃꯐꯝ ꯀꯌꯥꯗ ꯈꯣꯡꯖꯪ ꯆꯪꯁꯤꯜꯂꯤꯕ ꯃꯤꯌꯥꯝꯅ ꯂꯩꯉꯥꯛꯅ ꯑꯊꯨꯕ ꯃꯇꯝꯗ ꯑꯣꯄꯔꯦꯁꯟ ꯇꯧꯔꯒ ꯆꯦꯟꯅꯕꯁꯤꯡ ꯐꯥꯒꯗꯕꯅꯤ ꯍꯥꯏꯅ ꯑꯀꯟꯕ ꯃꯑꯣꯡꯗ ꯗꯤꯃꯥꯟ ꯇꯧꯔꯛꯂꯤ꯫ ꯃꯔꯨꯑꯣꯏꯅ ꯀꯛꯋꯥꯗ ꯂꯝꯕꯤ ꯊꯤꯡꯗꯨꯅ ꯈꯣꯡꯖꯪ ꯆꯪꯁꯤꯜꯂꯤꯕ ꯏꯃꯥ ꯏꯕꯦꯟꯁꯤꯡ, ꯆꯦꯛꯀꯣꯟꯒꯤ ꯇꯣꯉꯥꯟ ꯇꯣꯉꯥꯟꯕ ꯃꯐꯝꯁꯤꯡꯗ ꯈꯣꯡꯖꯪ ꯆꯪꯁꯤꯜꯂꯤꯕ ꯃꯤꯌꯥꯝꯅ ꯆꯤꯐ ꯃꯤꯅꯤꯁꯇꯔ ꯌꯨꯝꯅꯥꯝ ꯈꯦꯝꯆꯥꯟꯒꯤ ꯄꯨꯛꯅꯤꯡ ꯆꯤꯡꯁꯤꯟꯗꯨꯅ ꯑꯊꯨꯕ ꯃꯇꯝꯗ ꯑꯣꯄꯔꯦꯁꯟ ꯇꯧꯒꯗꯕꯅꯤ ꯑꯃꯗꯤ ꯆꯦꯟꯅꯕꯁꯤꯡ ꯐꯥꯗꯨꯅ ꯆꯞ ꯆꯥꯕ ꯆꯩꯔꯥꯛ ꯄꯤꯒꯗꯕꯅꯤ ꯍꯥꯏꯅ ꯇꯛꯁꯤꯜꯂꯛꯂꯤ꯫ ꯑꯃꯔꯣꯝꯗ ꯃꯩꯇꯩꯁꯤꯡꯕꯨꯅ ꯃꯈꯣꯡ ꯃꯈꯨꯠ ꯄꯨꯟꯗꯨꯅ ꯊꯝꯂꯒ ꯑꯇꯣꯞꯄꯁꯤꯡꯗ ꯍꯦꯟꯅ ꯈꯨꯗꯣꯡꯆꯥꯕ ꯄꯤꯗꯨꯅ ꯍꯥꯠꯅꯤꯡꯕ ꯃꯇꯝꯗ ꯍꯥꯠꯄꯒꯤ ꯊꯧꯑꯣꯡ ꯁꯨꯝ ꯆꯠꯊꯕꯒꯤ ꯃꯃꯤ ꯇꯥꯕ ꯑꯁꯤꯗ ꯂꯩꯉꯥꯛꯅ ꯇꯨꯃꯤꯟꯅ ꯂꯩꯁꯤꯟꯕ ꯌꯥꯅꯤꯡꯗꯦ ꯍꯥꯏꯅꯁꯨ ꯊꯝꯂꯛꯂꯤ꯫ ꯃꯇꯝ ꯈꯔ ꯂꯦꯞꯄꯨꯔꯕꯗꯤ ꯌꯥꯅꯕ ꯄꯨꯔꯛꯑꯗ꯭ꯔꯥ ꯍꯥꯏꯅ ꯑꯩꯈꯣꯏꯁꯦ ꯈꯟꯖꯔꯨꯏꯕ꯫ ꯌꯥꯔꯤꯉꯩꯗꯤ ꯃꯣꯏꯁꯨ ꯑꯩꯈꯣꯏꯁꯨ ꯌꯥꯅꯕꯅ ꯈ꯭ꯋꯥꯏꯗꯩ ꯐꯩꯗꯅ, ꯑꯩ ꯍꯥꯏꯁꯦ꯫ ꯑꯗꯨꯒ ꯑꯃꯨꯛ ꯌꯥꯅꯔꯦꯅ ꯈꯟꯖꯔꯒ ꯑꯃꯨꯛ ꯏꯅꯧ ꯅꯧꯅ ꯑꯃꯨꯛ ꯍꯧꯔꯛꯄꯁꯤꯗ ꯑꯩꯈꯣꯏꯁꯨ ꯃꯌꯥꯝꯁꯤꯒꯤ ꯏꯆꯥ ꯏꯁꯨ ꯄꯤꯛꯈ꯭ꯔꯕ ꯑꯉꯥꯡꯅꯤꯗꯣ ꯃꯃꯥ ꯃꯄꯥꯅ ꯇꯨꯝꯃꯒ ꯇꯨꯝꯖꯔꯤꯅꯦꯕ꯫ ꯑꯗꯨꯗꯤ ꯑꯃꯨꯛ ꯕꯣꯝ ꯊꯥꯗꯔꯒ ꯁꯤꯔꯦ ꯍꯥꯏꯁꯦ ꯑꯩꯈꯣꯏ ꯀꯩ ꯅꯨꯡꯉꯥꯏꯕ ꯐꯥꯎꯗꯣꯔꯤꯒꯦꯕ? ꯑꯩꯒꯤ ꯏꯆꯥꯒꯨꯝꯕꯅꯦꯕ ꯁꯤꯔꯤꯁꯦ꯫ ꯑꯗꯨ ꯋꯥꯈꯜꯗ ꯑꯩꯈꯣꯏ ꯈꯟꯖꯔꯤꯁꯦ꯫ ꯂꯩꯕꯥꯛꯁꯦ ꯑꯍꯥꯟꯕ ꯄꯥꯜꯂꯝꯕ ꯂꯩꯉꯥꯛꯁꯨ ꯄꯦꯟꯗ꯭ꯔꯦ, ꯍꯟꯗꯛ ꯑꯅꯧꯕ ꯂꯥꯛꯄ CMꯁꯨ ꯄꯦꯟꯗ꯭ꯔꯦ, ꯆꯞ ꯃꯥꯟꯅꯔꯦ, ꯑꯃ ꯑꯣꯏꯗꯣꯔꯦꯕ꯫ ꯃꯥ ꯂꯥꯛꯄꯩꯁꯨ ꯀꯥꯟꯅꯕ ꯐꯪꯗ꯭ꯔꯦꯕ ꯑꯩꯈꯣꯏꯗ꯫ ꯆꯞ ꯃꯥꯟꯅꯗ꯭ꯔꯥ? ꯑꯩꯈꯣꯏꯗꯤ ꯃꯥꯟꯅꯒꯗ꯭ꯔꯥ ꯍꯥꯏꯅ ꯈꯟꯕꯅꯦ, ꯃꯥꯟꯅꯔꯝꯗ꯭ꯔꯦꯕ꯫ ꯍꯥꯏꯗꯤ ꯃꯥ ꯄꯥꯜꯂꯛꯄꯗꯒꯤ ꯈꯔ ꯀꯨꯏꯅ ꯂꯦꯞꯄꯨꯔꯦ, ꯃꯥ ꯄꯥꯜꯂꯛꯄꯗꯒꯤ ꯑꯃꯨꯛ ꯍꯧꯔꯛꯑꯦꯕ ꯑꯃꯨꯛ꯫ ꯇꯨꯝꯃꯤꯕ ꯑꯉꯥꯡ ꯑꯅꯤꯗꯨꯕꯨ ꯀꯌꯥ ꯅꯨꯡꯉꯥꯏ, ꯑꯩ ꯏꯆꯥꯗ ꯁꯤꯔ ꯀꯌꯥ ꯆꯞ ꯃꯥꯟꯅꯗ꯭ꯔꯥ? ꯅꯨꯡꯉꯥꯏꯇꯦꯕ, ꯑꯩꯈꯣꯏꯒꯤ ꯑꯇꯣꯞꯄ ꯃꯤ ꯑꯃꯒꯤ ꯃꯆꯥ ꯁꯤꯔꯁꯨ꯫ ꯑꯗꯨ ꯅꯨꯡꯉꯥꯏꯇꯕꯗꯣ ꯐꯥꯎꯋꯦ, ꯑꯗꯨꯒꯤ ꯑꯩꯈꯣꯏ ꯇꯧꯔꯤꯁꯦ꯫ ꯁꯤꯔ ꯁꯤꯔꯒ ꯃꯥꯡꯈꯤꯕ ꯉꯥꯛꯇꯅꯤ, ꯂꯣꯏꯁꯤꯟꯈꯤꯕ ꯉꯥꯛꯇꯅꯤ꯫ JC ꯁꯦꯝꯃ ꯁꯦꯝꯃꯒ ꯂꯣꯏꯁꯤꯟꯈꯤꯕ ꯉꯥꯛꯇꯅꯤ꯫ ꯀꯅꯥꯒꯤ JC ꯃꯃꯥꯡꯗ ꯁꯤꯈꯤꯕ ꯃꯌꯥꯝꯁꯤ JC ꯁꯦꯝꯃꯒ ꯂꯣꯏꯁꯤꯟꯈꯤꯕ ꯉꯥꯛꯇꯅꯤ꯫ ꯀꯅꯥ ꯄꯨꯊꯣꯛꯄ ꯉꯝꯈꯤꯒꯦꯕ? ꯑꯗꯨ ꯃꯌꯥꯝꯗꯣ JCꯁꯨ ꯁꯦꯝꯕꯤꯒꯅꯨ꯫ JC ꯁꯦꯝꯗꯕ ꯄꯤꯛꯂꯤꯕ ꯑꯉꯥꯡ ꯑꯅꯤꯈꯛ ꯁꯤꯔꯤꯕꯁꯦ ꯃꯃꯥꯗꯨꯅ ꯀꯔꯤ ꯈꯜꯂꯝꯒꯅꯤ? ꯃꯃꯥ ꯇꯣꯛꯈ꯭ꯔꯣ, ꯑꯩꯈꯣꯏꯒꯤ ꯊꯃꯣꯏꯁꯦ ꯄꯨꯕ ꯉꯝꯗ꯭ꯔꯦꯕ꯫ ꯑꯗꯨꯅꯗꯤ CMꯁꯨ ꯑꯩ ꯗꯥꯏꯔꯦꯛ ꯃꯤꯡ ꯄꯟꯖꯗ꯭ꯔꯒꯁꯨ CMꯁꯨ ꯑꯩꯅ ꯍꯥꯏꯖꯅꯤꯡꯉꯤ, ꯀꯩꯅꯣꯗ ꯁꯔꯆ ꯀꯣꯝꯕꯤꯡ ꯑꯣꯄꯔꯦꯁꯟ ꯍꯧꯖꯤꯛ ꯏꯃꯤꯗꯤꯌꯦꯠꯂꯤ ꯁꯔꯆ ꯀꯣꯝꯕꯤꯡ ꯑꯣꯄꯔꯦꯁꯟ ꯇꯧꯔꯛꯑꯣ꯫ ꯇꯥꯃꯣꯒꯤꯁꯨ ꯃꯥꯏ ꯄꯥꯛꯄ ꯑꯣꯏꯒꯗꯣꯏꯅꯤ ꯃꯁꯤꯒꯤ ꯊꯕꯛꯁꯦ ꯇꯧꯕ ꯃꯇꯝꯗ꯫ ꯇꯥꯃꯣꯒꯤꯗꯃꯛꯇ ꯃꯃꯥ 100 100 ꯁꯣꯏꯗꯅ ꯊꯣꯛꯂꯛꯀꯅꯤ꯫ ꯁꯤꯒꯤ ꯁꯔꯆ ꯀꯣꯝꯕꯤꯡ ꯑꯣꯄꯔꯦꯁꯟ ꯏꯃꯤꯗꯤꯌꯦꯠꯂꯤ ꯇꯧꯕ ꯃꯇꯝꯗ ꯇꯥꯃꯣꯒꯤꯗꯃꯛꯇ ꯃꯃꯥ 100 100 ꯊꯣꯛꯂꯛꯀꯅꯤ꯫ ꯁꯤꯃꯁꯨ ꯍꯥꯏꯖꯅꯤꯡꯉꯤ꯫ ꯀꯔꯤꯅꯣꯗ ꯑꯅꯤ ꯍꯥꯠ, ꯑꯍꯨꯝ ꯍꯥꯠ, ꯁꯨꯝ ꯂꯣꯏꯁꯤꯜꯂꯒ ꯂꯣꯏꯔꯗ꯭ꯔꯕ? ꯑꯩꯈꯣꯏ ꯃꯃꯥ ꯑꯣꯏꯕ ꯊꯃꯣꯏ ꯄꯨꯕ ꯉꯝꯗ꯭ꯔꯕ? ꯄꯤꯛꯂꯤꯕ ꯑꯉꯥꯡ ꯑꯅꯤꯁꯤꯅ ꯉꯁꯤ ꯃꯕꯥꯅꯤꯅ ꯇꯧꯔꯤꯕ ꯃꯑꯣꯡꯗꯣ ꯌꯦꯡꯉꯣ꯫ ꯕꯣꯝ ꯃꯆꯦꯠꯇꯨꯅ ꯄꯥꯜꯂꯒ ꯑꯉꯥꯡ ꯑꯅꯤꯗꯨꯅ ꯇꯥꯕꯗꯨ ꯎꯕꯗ ꯑꯩꯈꯣꯏꯒꯤ ꯊꯃꯣꯏꯁꯦ ꯄꯨꯕ ꯉꯝꯗ꯭ꯔꯦ꯫ ꯑꯩꯈꯣꯏ ꯇꯨꯝꯗ꯭ꯔꯦ꯫ ꯃꯥꯏꯀꯩ ꯃꯥꯏꯀꯩ ꯈꯨꯗꯤꯡꯒꯤ ꯑꯩꯈꯣꯏꯁꯦ ꯀꯩꯅꯣꯕ ꯑꯩꯈꯣꯏꯅ ꯇꯧꯗꯣꯏꯁꯦ? ꯉꯁꯤꯅ ꯃꯣꯏꯔꯥꯡ ꯃꯥꯏꯀꯩ ꯇꯧꯔꯦ, ꯍꯌꯦꯡꯅ ꯀꯗꯣꯝ ꯃꯥꯏꯀꯩꯗꯅꯣꯕ ꯇꯧꯔꯛꯀꯗꯣꯏꯁꯦ? ꯑꯁꯤ ꯃꯀꯣꯛ ꯃꯔꯨ ꯑꯣꯏꯕꯁꯤꯡꯁꯤꯅ ꯋꯥꯈꯜ ꯐꯖꯅ ꯈꯟꯊꯕꯤꯔꯦ ꯍꯥꯏꯔꯒ ꯑꯩꯈꯣꯏ ꯄ꯭ꯔꯖꯥꯁꯤꯡꯁꯦ ꯂꯣꯏ ꯁꯤꯔꯣ ꯍꯥꯏꯕ꯭ꯔꯥ, ꯅꯠꯇ꯭ꯔꯒ ꯅꯣꯏꯗꯪ ꯍꯤꯡꯍꯧꯔꯒꯦ ꯍꯥꯏꯕ꯭ꯔꯥ? ꯑꯩꯈꯣꯏꯒꯤꯗꯤ ꯁꯦꯀꯨꯔꯤꯇꯤ ꯂꯩꯇꯦꯕ, ꯅꯣꯏꯒꯤꯗꯤ ꯁꯦꯀꯨꯔꯤꯇꯤ ꯂꯩꯌꯦꯕ꯫ ꯑꯩꯈꯣꯏꯁꯦ ꯂꯣꯏ ꯁꯤꯈ꯭ꯔꯣ ꯍꯥꯏꯕ꯭ꯔꯥ ꯍꯥꯏꯕ? ꯁꯤꯒꯤ ꯋꯥꯍꯪꯁꯦ ꯍꯪꯖꯅꯤꯡꯉꯤ꯫ ꯁꯤ ꯏꯃꯤꯗꯤꯌꯦꯠꯂꯤ ꯁꯔꯆ ꯀꯣꯝꯕꯤꯡ ꯑꯣꯄꯔꯦꯁꯟ ꯇꯧꯕꯤꯌꯨ꯫ ꯑꯥꯔꯃꯤ ꯃꯌꯥꯝ ꯁꯥ ꯆꯠꯄꯗ ꯌꯥꯎꯈꯤꯕ, ꯆꯠꯈꯤꯕ ꯂꯥꯛ ꯃꯌꯥꯝꯗꯣ ꯄꯨꯊꯣꯛꯄꯤꯔꯛꯑꯣ꯫ ꯍꯧꯖꯤꯛ ꯀꯩꯗꯧꯔꯤꯒꯦ? ꯀꯣꯝꯕꯤꯡ ꯑꯣꯄꯔꯦꯁꯟ ꯆꯪꯕꯤꯔꯣ꯫ ꯑꯩꯈꯣꯏ ꯃꯃꯥꯁꯨ ꯁꯔꯨꯛ ꯌꯥꯖꯔꯒꯦ꯫ ꯅꯁꯥ ꯅꯁꯥꯒꯤ ꯅꯆꯥꯁꯤꯡꯗꯤ ꯇꯧꯕꯤꯒꯅꯨ꯫ ꯁꯤꯔꯤꯕꯁꯤ ꯃꯩꯇꯩꯅꯦ꯫ ꯅꯍꯥꯛꯅ ꯃꯌꯥꯝꯒꯤ ꯃꯀꯣꯛ ꯑꯣꯏꯔ ꯀꯩ ꯇꯧꯔꯤꯕꯒꯦ? ꯃꯥꯡ ꯊꯥꯕꯤꯌꯨ ꯂꯥꯛꯑꯣ꯫ ꯑꯩꯈꯣꯏ ꯌꯥꯎꯖꯔꯒꯦ꯫ ꯅꯪꯒꯤꯗꯃꯛꯇꯗꯤ ꯀꯔꯣꯔ ꯀꯔꯣꯔꯒꯤ ꯂꯥꯛ ꯂꯥꯛꯀꯤ ꯁꯦꯀꯨꯔꯤꯇꯤ ꯂꯩ꯫ ꯂꯥꯏꯔꯕ ꯃꯃꯥ ꯃꯆꯥ ꯑꯩꯈꯣꯏꯒꯤꯗꯤ ꯀꯅꯥ ꯂꯩꯒꯦ? ꯌꯥꯝ ꯊꯨꯅ ꯊꯣꯛꯄꯤꯔꯛꯑꯣ ꯍꯧꯖꯤꯛꯃꯛ꯫ ꯍꯧꯖꯤꯛꯃꯛ ꯀꯣꯝꯕꯤꯡ ꯑꯣꯄꯔꯦꯁꯟ ꯖꯁ ꯇꯧꯅꯕ ꯑꯩꯈꯣꯏ ꯁꯦꯝ ꯁꯥꯗꯨꯅ ꯂꯩꯔꯦ꯫ ꯌꯥꯝ ꯊꯨꯅ ꯊꯣꯛꯄꯤꯔꯛꯑꯣ꯫ ꯍꯧꯖꯤꯛ ꯁꯤꯔꯤꯕ ꯏꯆꯥ ꯑꯅꯤꯁꯤꯒꯤꯗꯃꯛꯇ ꯂꯩꯔꯤꯕ ꯂꯩꯀꯥꯏꯗꯨꯅ JC ꯁꯦꯝꯕꯤꯒꯅꯨ꯫ JC ꯁꯦꯝꯕ ꯌꯥꯔꯣꯏ꯫ JC ꯁꯦꯝꯕ ꯌꯥꯁꯤꯟꯅꯕ ꯌꯥꯔꯣꯏ꯫ JC ꯁꯦꯝꯕ ꯌꯥꯔꯣꯏ꯫ ꯉꯝꯃꯣꯏ꯫ ꯃꯃꯥꯡꯗ JC ꯁꯦꯝꯈꯤꯕ ꯌꯥꯁꯟꯅꯔ ꯂꯣꯏꯈꯤꯕ ꯉꯥꯛꯇꯅꯦ꯫ ꯉꯁꯤꯐꯥꯎꯗ ꯄꯨꯊꯣꯛꯄ ꯀꯅꯥ ꯉꯝꯈꯤꯕꯒꯦ? ꯀꯅꯥꯝꯇꯁꯨ ꯄꯨꯊꯣꯛꯄ ꯉꯝꯈꯤꯗꯦ꯫ JC ꯁꯦꯝꯕ ꯁꯨꯡꯌꯥ ꯌꯥꯔꯣꯏ꯫ ꯑꯩꯈꯣꯏꯒꯤ ꯀꯩꯅꯣ, ꯍꯟꯗꯛꯀꯤ ꯄꯥꯟꯕꯤꯕ ꯆꯤꯐ ꯃꯤꯅꯤꯁꯇꯔ ꯈꯦꯝꯆꯥꯟꯅꯁꯨ ꯍꯥꯏꯕꯤꯈ꯭ꯔꯦꯀꯣ, ꯑꯩꯈꯣꯏꯒꯤ ꯐꯣꯔꯒꯤꯞ ꯐꯣꯔꯒꯦꯠ ꯍꯥꯏꯅ ꯃꯥꯅ ꯊꯃꯣꯏ ꯁꯦꯡꯅ ꯃꯌꯥꯝꯗꯨꯕꯨꯗꯤ, ꯀꯨꯀꯤꯁꯤꯡꯗꯨ welcome ꯇꯧꯔꯦ꯫ ꯃꯣꯏ ꯃꯅꯤꯄꯨꯔ ꯏꯝꯐꯥꯜꯗ ꯂꯥꯛꯄꯗ ꯃꯣꯏꯗ ꯀꯅꯥꯝꯇꯅ ꯁꯣꯛꯍꯜꯂꯣꯏ, ꯃꯣꯏꯅ ꯃꯅꯤꯄꯨꯔ ꯁꯔꯀꯥꯔꯅ ꯔꯤꯁꯛ ꯂꯧꯅꯤ ꯍꯥꯏꯈ꯭ꯔꯦ꯫ ꯑꯗꯨꯒꯤ ꯃꯅꯨꯡꯁꯤꯗ ꯃꯥ ꯃꯁꯥꯃꯛꯅ ꯉꯔꯥꯡ ꯅꯍꯥꯟ ꯖꯤꯔꯤ ꯆꯠꯂꯤꯅꯤ, ꯑꯗꯒꯤ ꯀꯥꯡꯄꯣꯛꯄꯤꯗ ꯐꯝꯗꯕꯤꯗ ꯒꯨꯍꯥꯇꯤ ꯆꯠꯂꯒ ꯃꯣꯏ ꯃꯤꯇꯤꯡ ꯇꯧꯔꯨꯔꯕꯅꯤ꯫ ꯑꯗꯨꯒꯤ ꯃꯇꯨꯡꯗ ꯉꯔꯥꯡꯈꯛ ꯏꯈꯪ ꯈꯪꯍꯧꯗꯅ ꯑꯍꯤꯡꯗ, ꯑꯗꯨꯁꯨ ꯑꯍꯤꯡ ꯃꯌꯥꯗ ꯍꯨꯔꯥꯟ ꯂꯣꯅꯥꯗ ꯏꯟꯗꯤꯌꯥꯟ ꯁꯦꯀ꯭ꯌꯨꯔꯤꯇꯤꯁꯨ ꯂꯩꯔꯤꯕ, ꯑꯗꯒꯤ ꯄꯨꯂꯤꯁ, ꯃꯅꯤꯄꯨꯔ ꯄꯨꯂꯤꯁꯁꯨ ꯂꯩꯔꯤꯕ ꯃꯐꯝꯗꯨꯗ ꯆꯪꯁꯤꯜꯂꯒ ꯌꯨꯝ ꯑꯃꯗ ꯔꯣꯀꯦꯠ ꯂꯟꯆꯔ ꯀꯥꯞꯁꯤꯜꯂꯒ ꯏꯃꯨꯡ ꯐꯦꯃꯤꯂꯤꯗ ꯕꯣꯝ ꯀꯥꯞꯁꯤꯜꯂꯒ ꯐꯦꯃꯤꯂꯤ ꯑꯃ ꯍꯥꯠꯄ ꯍꯥꯏꯁꯤ ꯃꯃꯥꯁꯨ ꯁꯤꯔꯦꯗꯤ ꯇꯥꯏꯀꯣ, ꯆꯨꯝꯕ ꯆꯨꯝꯗꯕꯗꯨꯗꯤ ꯈꯪꯗꯦ꯫ ꯑꯗꯨ ꯃꯄꯥꯁꯨ ꯃꯄꯥꯟꯂꯣꯝꯗ ꯊꯕꯛ ꯇꯧ ꯂꯩ ꯍꯥꯏ, ꯑꯥꯔꯃꯤꯅꯤꯁꯨ ꯍꯥꯏ, ꯑꯃꯁꯨ ꯍꯥꯏ, ꯑꯗꯨꯕꯨꯗꯤ ꯑꯩꯈꯣꯏ ꯑꯦꯛꯖꯦꯛꯂꯤ ꯃꯨꯟꯅꯗꯤ ꯈꯪꯗꯦ꯫ ꯑꯗꯨꯕꯨ ꯍꯧꯖꯤꯛ ꯑꯣꯏꯔꯤꯕ ꯁꯤꯆꯨꯋꯦꯁꯟꯁꯤꯗꯤ ꯃꯥꯅ ꯂꯩꯉꯥꯛꯁꯤꯅ ꯑꯥꯔꯃꯤꯁꯨ ꯂꯩꯕ ꯃꯐꯝꯁꯤꯗ ꯀꯃꯥꯏꯅ ꯇꯧꯔ ꯆꯪꯉꯛꯏꯅꯣ ꯍꯥꯏꯕꯁꯤꯗꯤ ꯃꯣꯏꯅ ꯇꯧꯔꯤꯕ ꯊꯕꯛꯁꯤꯗꯤ ꯑꯩꯈꯣꯏꯁꯦ ꯃꯩꯇꯩ ꯃꯆꯥꯁꯤꯡ ꯃꯈꯨꯠ ꯄꯨꯟꯁꯤꯜꯂ ꯊꯝꯃꯒ, ꯑꯗꯨꯒ ꯀꯨꯀꯤꯕꯨꯅ ꯐ꯭ꯔꯤ ꯊꯥꯗꯣꯛꯑꯒ ꯑꯩꯈꯣꯏꯁꯦ ꯃꯩꯇꯩꯁꯦ ꯂꯣꯏꯁꯤꯟꯒꯦ ꯍꯥꯏꯕꯒꯤ ꯃꯑꯣꯡ ꯑꯃ ꯆꯠꯊꯕ ꯃꯥꯜꯂꯦ ꯃꯣꯏꯒꯤꯁꯦ꯫ ꯑꯁꯤꯒꯤ ꯄꯦꯟꯗꯕꯒꯤ, ꯁꯥꯎꯅꯤꯡꯕꯒ ꯉꯁꯥꯏꯒꯤ ꯏꯆꯥꯁꯤꯡꯗ, ꯄꯤꯛꯏꯕ ꯑꯉꯥꯡꯁꯤꯡꯗꯨꯕꯨ ꯃꯣꯏꯅ ꯇꯝꯊꯤꯅ ꯍꯥꯠꯄ ꯃꯤꯍꯥꯠꯇꯨ ꯌꯥꯅꯤꯡꯗꯕꯒꯤ ꯈꯤꯇꯪ ꯅꯨꯡꯉꯥꯏꯇꯕ ꯐꯣꯡꯗꯣꯛꯄꯅꯤ ꯑꯩꯈꯣꯏ ꯁꯤꯗ꯫ ꯑꯁꯤꯃꯛꯅ ꯍꯦꯛꯇ ꯂꯣꯏꯅꯃꯛ ꯆꯨꯝꯅꯤ ꯍꯥꯏꯕꯗꯤ ꯅꯠꯇꯦ, ꯑꯗꯨꯕꯨ ꯂꯩꯉꯥꯛ ꯑꯃ ꯄꯥꯟꯗ ꯂꯩꯉꯥꯛꯀꯤ ꯃꯊꯧ ꯇꯧꯕꯤꯌꯣꯕ꯫ ꯑꯅꯤꯃꯛꯁꯦ ꯆꯞ ꯃꯥꯟꯅꯅ, ꯆꯞ ꯃꯥꯟꯅꯅ ꯃꯣꯏꯅ ꯍꯜꯂꯛꯏꯕ ꯈꯨꯠꯇꯣ ꯃꯣꯏꯅꯁꯨ ꯍꯜꯂꯣ, ꯁꯔꯀꯥꯔꯅꯁꯨ ꯍꯜꯂꯣꯕ꯫ ꯌꯥꯗꯦꯗꯤ ꯈꯪꯍꯜꯂꯣ ꯍꯥꯏꯕꯅꯤꯗ꯫ ꯁꯔꯀꯥꯔ ꯑꯃ ꯂꯩꯔꯦꯅ ꯑꯩꯈꯣꯏꯁꯤꯕꯨ ꯄꯨꯟꯁꯤꯜꯂ ꯊꯝꯕ, ꯑꯩꯈꯣꯏꯁꯦ ꯑꯉꯥꯡ ꯀꯩꯅꯣꯒꯤ ꯇꯥꯏꯞꯇ ꯊꯝꯕꯁꯤ ꯅꯨꯡꯉꯥꯏꯇꯦ꯫ ꯑꯗꯨꯒꯤ ꯈꯛꯇꯒꯤꯅꯤꯗ꯫